kano tawdane eyelash extension tawba laine buko to man tawdane mangasna hi tawmo hi ado khoi si tawrage duga yengminarase Sana thabi gre mangasna na ai sakre ma thira ga leram da ba si pham la yaw he uttu jan tale yaw he ga tu yan de ikai jai da danu mom ba ma nung ni yam pang udre ko ma pan tho ko la ge phaja no ai yam phaja na thabi re ma na phaja ya lore eyelash to smile ma pan da na seng na u bane ba hallani hozi ai phajana tawbiye to mangasna na yam haye yamna zu ingna tapna phajana tawwe ado ai tawrise sisna kano ne ba hybrid ko hybrid ado mayam su ningo chakaw bu sunak sala abanina ado kade tawo magi mai gari ma khonjina ta ningo chakaw bu sunak sala na ado mawada contact tawro kano tawbane magi Instagram link do ai description box ado hapjar mage bako makha makha lebene class e ado pa na thaninge volume kai ka dagi mama siam hong mane mayam dagi man e hong mane do yam pamjare thank you Chale ke ko ade bye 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 Azia mo report ta check out na gin na ta kano to bacha le blouse lo ba blouse to ba yo bisnani ni kai ta in ba ho re ni yo bisnani re oh kai ko thong na sige to ba na adun hai se ado se hore na mo kano aya raga cheka pana na ya raga mo chera ke ngai lai birame yaure kanna kano tor ko chi palam mi loiram dri kai
ꯃꯝꯗꯤ ꯃꯝꯃꯦ ꯂꯣꯏꯔꯛꯑꯅꯤ ꯆꯠꯇꯣꯏꯅꯦ ꯅꯪꯁꯨ ꯆꯠꯇꯣꯏꯔꯣ ꯌꯦꯡꯒꯦꯀꯣ ꯍꯣꯔꯦꯟ ꯂꯣꯏꯔꯀꯥꯟꯗ ꯐꯨꯜ ꯎꯠꯂꯛꯀꯦꯀꯣ ꯕ꯭ꯂꯥꯎꯁꯇꯨ ꯁꯤꯗ ꯂꯩꯔꯦ ꯂꯣꯏꯔꯦ ꯂꯤꯠꯂꯒ ꯑꯃꯨꯛ ꯌꯦꯡꯍꯜꯂꯛꯀꯦ ꯑꯗꯨꯒ ꯃꯥꯒꯤ ꯗꯨꯀꯥꯟꯁꯦ ꯁꯒꯣꯜꯕꯟꯒꯤ ꯂꯤꯛꯂꯥ ꯕꯦꯀꯔꯤ ꯂꯩꯕꯗꯣ ꯑꯗꯨꯗꯒꯤ ꯈꯔ ꯍꯦꯟꯗꯣꯛꯑꯒ ꯑꯗꯨꯝ ꯁꯣꯔꯣꯛ ꯃꯄꯥꯟꯗ ꯂꯩꯔꯕꯅꯦꯕ ꯑꯗꯨꯒ ꯍꯧꯖꯤꯛꯁꯦ ꯅꯤꯉꯣꯜ ꯆꯥꯛꯀꯧꯕꯁꯨ ꯀꯨꯏꯁꯤꯜꯂꯛꯇ꯭ꯔꯦ ꯑꯗꯒꯤ ꯋꯦꯗꯤꯡ ꯁꯤꯖꯟꯁꯨ ꯅꯛꯁꯤꯜꯂꯛꯑꯕꯅꯤ나 ꯑꯗꯨꯒ ꯅꯨꯄꯤ ꯃꯌꯥꯝ ꯀꯣ ꯑꯗꯨꯝ ꯑꯄꯥꯝ ꯑꯄꯥꯝꯕ ꯀꯂꯔ ꯗꯤꯖꯥꯏꯟ ꯍꯥꯏꯔꯒ ꯑꯗꯨꯝ ꯇꯨꯕ ꯌꯥꯕꯅꯦ ꯐꯖꯕ ꯌꯥꯝ ꯌꯥꯎꯕꯅꯦ ꯌꯦꯡꯉꯣ ꯁꯤ ꯔꯦꯗꯤꯃꯦꯗ ꯉꯥꯛꯇꯅꯦ ꯇꯨꯔꯒ ꯁꯤꯗꯒꯤ ꯑꯗꯨꯝ ꯂꯩꯕꯁꯨ ꯌꯥꯅꯤ ꯑꯄꯥꯝꯕꯗꯣ ꯑꯗꯨꯒ ꯃꯥꯒꯤ ꯏꯟꯁꯇꯥꯒ꯭ꯔꯥꯝ ꯑꯦꯀꯥꯎꯟꯗꯣ ꯑꯩ ꯗꯤꯁꯀ꯭ꯔꯤꯞꯁꯟ ꯕꯣꯛꯁꯇ ꯍꯥꯞꯆꯔꯝꯃꯒꯦ ꯃꯌꯥꯝ ꯑꯣꯔꯗꯔ ꯇꯧꯁꯤꯟꯕꯤꯔꯣ ꯁ꯭ꯇꯥꯏꯜꯅꯤ ꯆꯦ ꯀꯜꯄꯅꯥꯅ ꯇꯧꯔꯤꯁꯦ ꯀꯩꯕ ꯍꯋꯥꯏꯖꯥꯔꯒ ꯅꯨꯗꯜꯁꯀ ꯌꯦꯔꯨꯝꯁꯨ ꯌꯥꯎꯋꯤ ꯁꯤ ꯂꯩꯔꯦ ꯍꯋꯥꯏꯖꯥꯔꯒ ꯅꯨꯗꯜꯁꯀ ꯇꯧꯕ ꯌꯦꯔꯨꯝꯁꯨ ꯍꯥꯞꯄꯦ ꯑꯂꯨ ꯆꯣꯞ ꯂꯩꯔꯦ ꯍꯥꯎꯗꯧ ꯃꯥꯜꯂꯦ ꯆꯥꯕꯗꯤ ꯎꯠꯂꯔꯣꯏꯒꯦ ꯆꯦ ꯀꯜꯄꯅꯥ ꯑꯉꯥꯡ ꯃꯁꯛ ꯐꯖꯕ ꯑꯃ ꯂꯩꯔꯝꯃꯦ ꯕꯦꯝꯃ ꯌꯦꯡꯉꯣ ꯇꯨ ꯍꯥꯏ ꯒꯥꯏꯁ ꯍꯥꯏꯔꯝꯃꯣ ꯍꯥꯏ ꯒꯥꯏꯁ ꯁꯤꯗ ꯑꯃꯁꯨ ꯂꯩꯔꯦ ꯑꯉꯥꯡ ꯑꯃꯁꯨ ꯇꯨꯝꯃꯨꯕꯗꯩ ꯆꯤꯡꯊꯣꯛꯄꯤꯔꯦ ꯌꯦꯡꯉꯣ ꯌꯦꯡꯉꯣ ꯅꯪ ꯃꯃꯥꯏ ꯗꯟꯗꯣ ꯍꯥꯏ ꯍꯥꯏꯔꯣ ꯕꯨꯡꯉꯣ ꯍꯥꯏ ꯍꯥꯏꯔꯣ ꯗꯤꯝꯄꯜ ꯀꯨꯠꯂꯦ ꯑꯃꯁꯦ ꯗꯤꯝꯄꯜꯒ ꯀꯨꯠꯂꯦ ꯌꯦꯡꯉꯣ ꯍꯥꯏ ꯍꯥꯏꯔꯛꯑꯣ ꯍꯥꯏ ꯍꯥꯏꯔꯛꯑꯣ ꯅꯪ ꯁꯝꯗꯣ ꯌꯦꯡꯒꯦ ꯅꯪ ꯁꯝꯗꯣ ꯌꯦꯡꯒꯦ ꯅꯪ ꯁꯝꯗꯣ ꯌꯦꯡꯒꯦ ꯇꯨꯡ ꯑꯣꯟꯊꯣꯛꯑꯣ ꯃꯅꯤꯡ ꯑꯣꯟꯊꯣꯛꯑꯣ ꯃꯅꯤꯡ ꯑꯣꯟꯊꯣꯛꯑꯣ ꯃꯅꯤꯡ ꯌꯥꯝ ꯐꯖꯗ꯭ꯔꯥ ꯑꯃꯗꯤ ꯃꯪꯉꯒ ꯂꯩꯔꯦ ꯃꯪꯉꯒ ꯅꯣ ꯅꯪ ꯗꯤꯝꯄꯜ ꯀꯨꯠꯄꯅꯤꯅ ꯀꯃꯥꯏ ꯇꯧꯔꯣ ꯆꯠꯂꯦ ꯐꯝ ꯂꯩꯍꯧꯔꯦ ꯌꯦꯡꯉꯨꯅꯦ ꯃꯝꯃꯦ ꯃꯝꯃꯦ ꯏꯪꯊꯝꯊꯥꯅꯤꯅ ꯌꯥꯝ ꯊꯨꯟ ꯃꯝꯃꯦ ꯍꯥꯏꯕ ꯊꯕꯛ ꯑꯝꯇ ꯀꯣꯟꯅꯗꯦ ꯍꯥꯏꯕ ꯍꯧꯖꯤꯛ ꯃꯇꯝꯁꯦ ꯌꯦꯡꯉꯨꯅꯦ ꯊꯕꯛ ꯑꯝꯇ ꯀꯣꯟꯅꯗꯦ ꯍꯥꯏꯕ ꯍꯜꯂꯛꯑꯦ ꯌꯥꯝ ꯃꯝꯃꯦ ꯋꯤꯟꯇꯔ ꯆꯪꯉꯛꯄꯒꯤ ꯃꯇꯝ ꯀꯣꯟꯅꯗꯕꯤ ꯌꯥꯝ ꯊꯨꯅ